BJPꯗ ꯌꯥꯎꯈꯤꯕ ꯖꯅꯇꯥ ꯗꯜ ꯌꯨꯅꯥꯏꯇꯦꯗ, JDU, Manipur ꯌꯨꯅꯤꯠꯀꯤ MLA ꯃꯉꯥꯒꯤ ꯃꯊꯛꯇ ꯗꯤꯁꯀ꯭ꯋꯥꯂꯤꯐꯤꯀꯦꯁꯟꯒꯤ ꯊꯕꯛ ꯄꯥꯏꯈꯠꯄꯤꯅꯕ ꯇꯛꯁꯤꯜꯂꯗꯨꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯇ꯭ꯔꯤꯕ꯭ꯌꯨꯅꯦꯜꯗ ꯉꯁꯤ ꯗꯤꯁꯀ꯭ꯋꯥꯂꯤꯐꯤꯀꯦꯁꯟ ꯄꯦꯇꯤꯁꯟꯁꯤꯡ ꯊꯥꯡꯒꯠꯈ꯭ꯔꯦ꯫ ꯗꯤꯁꯀ꯭ꯋꯥꯂꯤꯐꯤꯀꯦꯁꯟ ꯄꯦꯇꯤꯁꯟꯁꯤꯡ ꯑꯗꯨ JDUꯒꯤ MLA ꯃꯉꯥꯒꯤ ꯃꯊꯛꯇ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯚꯥꯏꯁ ꯄ꯭ꯔꯁꯤꯗꯦꯟꯠ ꯍꯔꯦꯁ꯭ꯋꯔ ꯒꯣꯁ꯭ꯋꯥꯃꯤꯅ ꯄꯦꯇꯤꯁꯅꯔ ꯑꯣꯏꯗꯨꯅ ꯁ꯭ꯄꯤꯀꯔꯒꯤ ꯇ꯭ꯔꯤꯕ꯭ꯌꯨꯅꯦꯜꯗ ꯄꯤꯁꯤꯟꯈꯤꯕꯅꯤ꯫ ꯂꯣꯏꯅꯅ ꯑꯦꯗꯚꯣꯀꯦꯠ ꯅꯤꯉꯣꯝꯕꯝ ꯚꯨꯄꯦꯟꯗ꯭ꯔ ꯃꯩꯇꯩꯅ ꯄꯦꯇꯤꯁꯅꯔ ꯍꯔꯦꯁ꯭ꯋꯔ ꯒꯣꯁ꯭ꯋꯥꯃꯤꯒꯤ ꯀꯥꯎꯟꯁꯤꯜ ꯑꯣꯏꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯇ꯭ꯔꯤꯕ꯭ꯌꯨꯅꯦꯜꯗ ꯗꯤꯁꯀ꯭ꯋꯥꯂꯤꯐꯤꯀꯦꯁꯟ ꯄꯦꯇꯤꯁꯟ ꯄꯤꯁꯤꯟꯈꯤꯕ ꯑꯗꯨꯗ ꯁꯔꯨꯛ ꯌꯥꯈꯤ꯫ ꯄꯟꯕ ꯌꯥꯏ, JDUꯒꯤ ꯇꯤꯀꯦꯠꯇ ꯆꯍꯤ ꯑꯁꯤꯗ ꯄꯥꯡꯊꯣꯛꯈꯤꯕ ꯑꯦꯁꯦꯝꯕ꯭ꯂꯤ ꯏꯂꯦꯛꯁꯟ KH ꯖꯣꯏꯀꯤꯁꯟ, N ꯁꯅꯥꯇꯦ, MD ꯑꯆꯥꯐꯨꯗꯤꯟ, LM ꯈꯧꯇꯦ, MD ꯅꯁꯤꯔꯨꯗꯤꯟ ꯁꯥꯍ, ꯊꯥꯡꯖꯝ ꯑꯔꯨꯟ ꯀꯨꯃꯥꯔ ꯃꯈꯣꯏ ꯇꯔꯨꯛ ꯃꯤꯈꯜ ꯃꯥꯏ ꯄꯥꯛꯈꯤ꯫ ꯑꯗꯨꯕꯨ ꯃꯇꯝ ꯈꯔ ꯂꯩꯔꯒ BJPꯒꯤ ꯅꯦꯁꯅꯦꯜ ꯄ꯭ꯔꯁꯤꯗꯦꯟꯠ JP ꯅꯗꯥ ꯑꯃꯁꯨꯡ ꯃꯅꯤꯄꯨꯔꯒꯤ ꯆꯤꯐ ꯃꯤꯅꯤꯁꯇꯔ N Biren ꯌꯥꯎꯅ ꯅ꯭ꯌꯨ ꯗꯦꯜꯂꯤꯗ ꯄꯥꯡꯊꯣꯛꯈꯤꯕ ꯊꯧꯔꯝ ꯑꯃꯗ MD ꯅꯁꯤꯔꯨꯗꯤꯟ ꯁꯥꯍ ꯌꯥꯎꯗꯅ JDUꯒꯤ ꯑꯇꯩ MLA ꯃꯉꯥ BJPꯗ ꯌꯥꯎꯈꯤꯕꯅꯤ꯫